ꯎꯀꯜ ꯃꯇꯝ ꯄꯨꯝꯕꯒꯤ ꯑꯣꯏꯅ ꯃꯣꯏꯔꯥꯡꯗ ꯊꯤꯡꯖꯤꯜꯂꯦ꯫ ETCL꯫ ꯍꯧꯖꯤꯛ ꯂꯩꯔꯤꯕ ꯐꯤꯕꯝ ꯑꯁꯤꯗ ꯃꯣꯏꯔꯥꯡꯒꯤ ꯑꯃꯠꯇ ꯉꯥꯏꯔꯕ ꯏꯕꯨꯙꯧ ꯊꯥꯡꯖꯤꯡꯒꯤ ꯍꯔꯥꯎꯕꯒꯤ ꯃꯔꯝꯗ ꯄꯥꯎꯆꯦꯒꯤ ꯈꯨꯠꯊꯥꯡꯗ ꯐꯣꯡꯂꯛꯈꯤꯕ ꯄꯥꯎꯗꯝꯒꯤ ꯃꯇꯨꯡ ꯏꯟꯅ, ꯏꯕꯨꯙꯧ ꯊꯥꯡꯖꯤꯡ ꯍꯔꯥꯎꯕ ꯎꯀꯜꯅ ꯐꯣꯡꯗꯣꯛꯈꯤꯕ ꯂꯥꯏꯕꯨꯡꯗ ꯈꯣꯡꯎꯞ ꯇꯣꯡꯂꯒ ꯀꯥꯔꯝꯒꯅꯤ ꯍꯥꯏꯕ ꯑꯔꯥꯟꯕ ꯋꯥꯍꯩ ꯁꯤꯖꯤꯟꯅꯗꯨꯅ ꯐꯣꯡꯗꯣꯛꯈꯤꯕ, ꯂꯥꯏ ꯍꯔꯥꯎꯕꯒꯤ ꯃꯔꯝꯗ ꯈꯪꯅꯕꯁꯨ ꯍꯣꯠꯅꯗꯦ ꯍꯥꯏꯕ, ꯂꯥꯏ ꯍꯔꯥꯎꯕ ꯄꯩꯁꯥ ꯇꯥꯟꯕꯅꯤ ꯍꯥꯏꯕ ꯄꯨꯝꯅꯃꯛ ꯑꯔꯥꯟꯕꯅꯤ꯫ ꯏꯕꯨꯙꯧ ꯊꯥꯡꯖꯤꯡꯕꯨ ꯊꯧꯒꯜ ꯇꯧꯕ ꯑꯃꯗꯤ ꯈꯨꯔꯨꯝꯕ ꯑꯔꯥꯞꯄꯗꯒꯤ ꯂꯥꯛꯄ ꯃꯍꯩꯔꯣꯏ ꯅꯨꯄꯥ ꯑꯃꯗꯤ ꯅꯨꯄꯤꯁꯤꯡꯅ ꯁ꯭ꯀꯨꯜ ꯗ꯭ꯔꯦꯁ ꯁꯦꯠꯂꯒ ꯑꯗꯨꯝ ꯈꯨꯔꯨꯝꯍꯜꯂꯤ꯫ ꯃꯈꯣꯏꯁꯤꯡ ꯑꯗꯨꯁꯨ ꯅꯥꯠꯀꯤ ꯐꯤꯖꯣꯜ ꯁꯦꯠꯇꯦ ꯍꯥꯏꯗꯨꯅ ꯊꯧꯒꯜ ꯐꯪꯍꯜꯂꯣꯏꯁꯤ ꯍꯥꯏꯔꯤꯕ꯭ꯔꯥ? ꯃꯔꯝ ꯑꯗꯨꯅ ꯎꯀꯜꯅ ꯂꯥꯜꯂꯦ ꯍꯥꯏꯖꯒꯗ꯭ꯔꯥ? ꯅꯥꯊꯩꯅꯅ ꯃꯁꯛ ꯈꯪꯗꯕ ꯂꯨꯞ ꯀꯌꯥꯒ ꯂꯧꯇꯨꯅꯔꯒ ꯄꯥꯎꯆꯦꯁꯤꯡꯗ ꯐꯣꯡꯂꯤꯕ ꯑꯁꯤꯅ ꯃꯔꯝ ꯑꯣꯏꯔꯒ ꯃꯣꯏꯔꯥꯡ ꯑꯃꯗꯤ ꯑꯀꯣꯏꯕꯗ ꯎꯀꯜꯒꯤ ꯊꯕꯛ ꯊꯧꯔꯝ ꯉꯁꯤꯗꯒꯤ ꯄꯨꯝꯊꯤꯡ ꯊꯤꯡꯂꯦ ꯍꯥꯏꯗꯨꯅ ꯏꯕꯨꯙꯧ ꯊꯥꯡꯖꯤꯡ ꯆꯤꯉꯥꯔꯣꯏ ꯂꯨꯞꯅ ꯐꯣꯡꯗꯣꯔꯛꯂꯤ꯫